ꯌꯥꯏꯌꯦ, ꯃꯁꯛꯁꯤ ꯌꯥꯏꯌꯦ꯫ ꯐꯖꯩꯌꯦ꯫ ꯌꯥꯏ, ꯌꯥꯏ꯫ ꯌꯥꯏꯌꯦ, ꯃꯁꯛꯁꯤ ꯅꯆꯥꯅꯨꯄꯥ ꯍꯥꯏꯕꯗꯣ꯫ ꯌꯥꯏ, ꯌꯥꯏ꯫ ꯑꯁꯤ ꯅꯠꯇ꯭ꯔꯣ ꯅꯆꯥꯅꯨꯄꯥ ꯍꯥꯏꯕꯗꯣ? ꯃꯁꯛꯇꯤ ꯐꯖꯩ꯫ ꯊꯥꯖꯒꯤ ꯃꯆꯥ ꯃꯣꯔꯥꯝꯕꯤ, ꯃꯣꯔꯥꯝꯕꯤꯒꯤ ꯃꯄꯥꯔꯤ, ꯁꯥꯕꯤ ꯁꯥꯃꯨ ꯄꯥꯡꯒꯟꯕ, ꯆꯠꯁꯤ ꯂꯥꯎ, ꯆꯠꯃꯤꯟꯅꯁꯤ ꯂꯥꯎ꯫ ꯃꯦꯗꯥꯝ ꯂꯥꯛꯄꯤꯔꯦ, ꯆꯪꯕꯤꯔꯣ꯫ ꯁꯥꯔ, ꯀꯩꯗꯧꯕ ꯌꯥꯎꯔꯒꯦ? ꯑꯩ ꯏꯆꯥꯅ ꯀꯩꯗꯧꯔꯝꯃꯒꯦ, ꯁꯥꯔ? ꯀꯩꯅꯣꯅꯦ ꯃꯦꯗꯥꯝ, ꯃꯦꯗꯥꯝꯒꯤ ꯏꯆꯥꯅꯨꯄꯥꯁꯦ ꯑꯁꯤꯅ ꯑꯦꯛꯖꯥꯝ ꯃꯅꯨꯡꯁꯤꯗ ꯃꯥꯅ ꯁꯤꯟꯅꯕ ꯄꯥꯝꯕꯩ ꯌꯥꯝ ꯇꯧꯔꯛꯑꯦ, ꯃꯦꯗꯥꯝ꯫ ꯑꯩꯗꯤ ꯏꯁꯤꯡ ꯊꯛꯄꯅꯦ꯫ ꯅꯆꯤꯟꯗꯨ ꯊꯤꯒꯅꯨ ꯅꯪ꯫ ꯅꯪ ꯏꯁꯤꯡ ꯊꯛꯄ ꯁꯥꯔ ꯅꯪ ꯁꯤꯟꯒꯦ ꯇꯧꯔꯤ ꯅꯠꯇ꯭ꯔꯣ ꯅꯪ, ꯍꯥ? ꯁꯅꯥ ꯂꯩꯕꯥꯛꯁꯤꯗ ꯃꯧ ꯄꯥꯝꯕꯁꯤ ꯏꯊꯟꯗꯔꯥ? ꯃꯤ 40,000 ꯌꯥꯝꯃꯨꯛ ꯂꯩꯕ ꯀꯃꯥꯏꯅ ꯇꯧꯅꯣꯕ? 40 ꯅꯠꯇꯦ, ꯂꯥꯈ 4ꯅꯦ꯫ ꯄꯟꯅꯉꯥꯏ ꯃꯤ 40ꯃꯨꯛ ꯆꯪꯁꯤꯜꯂꯦꯕ, ꯂꯣꯏ ꯍꯥꯠꯇꯣꯛꯀꯦ ꯑꯩꯈꯣꯏ꯫ ꯑꯗꯨ ꯃꯣꯏꯅ ꯄꯥꯝꯖꯕ ꯋꯥꯅꯤ, ꯑꯩꯈꯣꯏ ꯌꯥꯗꯦ, ꯑꯩꯈꯣꯏꯗꯤ ꯌꯥꯕꯤꯗꯦ꯫ ꯑꯩꯁꯨ ꯂꯣꯏ ꯍꯥꯠꯇꯣꯛꯅꯤꯡꯉꯕꯅꯦ꯫ ꯃꯧꯅ ꯐꯖꯔꯦ, ꯃꯧꯅ ꯐꯖꯔꯦ꯫ ꯍꯧꯖꯤꯛꯀꯥꯟ ꯂꯩꯁꯥꯕꯤ ꯊꯥꯖꯅꯤꯡꯉꯥꯏ ꯂꯩꯇ꯭ꯔꯦ꯫ ꯃꯧ ꯐꯥꯁꯦ꯫ ꯃꯤꯅꯅꯦ, ꯂꯩꯁꯥꯕꯤꯗꯩ ꯃꯧꯅ ꯍꯦꯟꯅ ꯄꯥꯝꯃꯦꯗꯅ ꯌꯦꯠꯂꯨꯔꯅꯨ, ꯃꯨꯁꯇꯥꯐꯥꯐꯥꯎ ꯄꯥꯝꯈ꯭ꯔꯕꯅꯤ, ꯇꯨꯃꯤꯟ ꯂꯩꯌꯨ꯫ ꯗꯁ ꯐꯥꯕꯤ ꯁꯥꯟꯅꯕꯗ ꯅꯣꯏ ꯆꯤꯡꯅꯩꯁꯨ ꯗꯁ ꯇꯣꯞꯇꯪ ꯆꯪꯕꯤꯔꯛꯄꯤ, ꯀꯥꯗꯧ ꯆꯪꯕꯤꯔꯛꯄꯤ, ꯄ꯭ꯂꯤꯖ, ꯂꯥꯏ ꯁꯣꯔ ꯍꯥꯏꯅ ꯈꯣꯏꯔꯝꯗ꯭ꯔꯣ? ꯅꯤꯡꯅꯗ꯭ꯔꯣ? ꯕꯤꯕꯤ ꯁꯥꯍꯦꯕ ꯒꯨꯂꯥꯝ ꯗꯁ ꯇꯦꯟꯁꯨ ꯑꯩꯅꯕꯨ ꯆꯤꯡꯅꯕ꯭ꯔꯕ? ꯂꯩꯁꯥꯕꯤ ꯁꯥꯅꯣꯏ, ꯃꯧꯅꯤ ꯃꯥꯗꯤ, ꯑꯩꯈꯣꯏꯗꯤ ꯂꯩꯁꯥꯕꯤꯅꯤ, ꯌꯥꯒꯗ꯭ꯔꯕ? ꯈꯦꯆꯤ ꯉꯥꯏꯅꯦ ꯑꯗꯨꯝ ꯊꯝꯅꯥꯗꯨꯗꯕꯨ ꯅꯣꯏ ꯁꯨꯝ ꯊꯤꯟꯗꯠ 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 ꯁꯥꯟꯅꯔꯦ, ꯍꯣꯔꯦ꯫ ꯍꯣꯔꯦꯟ ꯈꯦꯆꯤ ꯍꯥꯞꯄ ꯃꯇꯝꯗꯗꯤ ꯀꯗꯥꯏ ꯍꯥꯞꯐꯝ ꯂꯩꯇ꯭ꯔꯦꯕ꯫ ꯎꯇꯤ ꯂꯤꯊꯔꯦꯕ꯫ ꯂꯅꯥꯏ ꯄꯨꯈꯝ ꯄꯨꯅꯔꯁꯤꯔꯣ ꯃꯌꯥꯝ? ꯐꯔꯕꯅꯤ, ꯌꯦꯞꯄ ꯆꯠꯂꯣ, ꯑꯗꯨꯒ ꯄꯨꯈꯝ ꯑꯃ ꯆꯠꯆꯔꯒꯦ꯫ ꯁꯥꯔ, ꯀꯥꯡ ꯈꯦꯆꯤꯒ ꯂꯥꯏꯗ ꯁꯥꯔ, ꯑꯩꯈꯣꯏꯒꯤ ꯃꯦꯁꯇ ꯂꯩꯕ ꯆꯥꯛ ꯊꯣꯡꯕ ꯅꯨꯄꯥꯁꯤ, ꯃꯥ ꯇꯟꯁꯤ ꯀꯣꯏꯔꯣ ꯀꯣꯏꯅ ꯍꯧꯕ ꯍꯩꯇꯦꯕ꯫ ꯇꯥꯟꯊꯣꯛꯑꯒ ꯃꯌꯥꯡ ꯅꯨꯄꯤ ꯑꯃ ꯊꯝꯃꯁꯤ ꯑꯣꯏꯅ꯫ ꯀꯔꯤꯅꯣ ꯇꯟꯕꯨ ꯀꯣꯏꯔꯣ ꯀꯣꯏꯔꯣ ꯀꯩꯗꯧꯒꯦ ꯍꯥꯏꯅꯣ? ꯃꯆꯦꯠ ꯃꯆꯦꯠ ꯁꯦꯠꯂ ꯆꯥꯗꯧ ꯅꯠꯇ꯭ꯔꯣ? DVD ꯄ꯭ꯂꯦꯌꯔꯗ DVD ꯍꯥꯞꯆꯤꯟꯕꯤ ꯇꯥꯏꯞꯇ ꯄꯨꯝꯅ ꯍꯥꯞꯆꯤꯟꯒꯦ ꯍꯥꯏꯔꯕ ꯀꯣꯏꯔꯣ ꯀꯣꯏꯔꯒ? ꯃꯃꯥ, ꯑꯩ ꯅꯣꯡꯄꯥꯝ ꯑꯃ ꯄꯣꯛꯑꯁꯦ꯫ ꯍꯥ? ꯇꯥꯅꯤꯡꯈꯤꯗ꯭ꯔꯦ꯫ ꯁꯦ, ꯃꯤ ꯏꯃꯥꯟꯅꯕ ꯑꯅꯤ ꯑꯅꯤ ꯂꯣꯏ ꯁꯨꯏꯅꯦ ꯃꯆꯤꯟ ꯃꯅꯥꯎ꯫ ꯑꯩ ꯏꯊꯟꯗ ꯌꯥꯝ ꯂꯦꯛꯑꯦ ꯅꯣꯏ꯫ ꯑꯦ, ꯅꯄꯥ ꯂꯥꯛꯈꯤꯁꯅꯨ ꯗꯦꯜꯂꯤꯗꯒꯤ, ꯑꯗꯨꯒꯅꯦ ꯈꯟꯅꯁꯦꯕ꯫ ꯌꯥꯔꯦ ꯃꯃꯥ, ꯅꯪ ꯄꯥꯄꯥ ꯀꯩꯁꯨ ꯈꯤꯇꯪ ꯀꯤꯁꯟꯅꯔꯅꯨ ꯌꯥꯔꯦ꯫ ꯍꯔꯥꯎꯗꯦ ꯃꯥꯗꯤ, ꯁꯔꯄ꯭ꯔꯥꯏꯖ ꯄꯤꯁꯦ ꯍꯥꯏꯕꯅꯦ, ꯃꯥ ꯂꯥꯛꯇ꯭ꯔꯤꯉꯩꯗ ꯈꯪꯍꯟꯗꯕꯤꯗ꯫ ꯊꯪꯉꯥꯏ ꯀꯧꯏ ꯀꯥꯏꯅ꯫ ꯑꯗꯨꯅꯦꯕ꯫ ꯃꯤ ꯃꯃꯤꯡꯕꯨ ꯍꯦꯛꯇ ꯊꯪꯉꯥꯏ ꯀꯧ ꯌꯥꯕ꯭ꯔꯣ? ꯑꯗꯨꯅꯦꯕ꯫ ꯃꯤ ꯃꯃꯤꯡꯕꯨ ꯊꯪꯉꯥꯏ ꯀꯧ ꯌꯥꯕ꯭ꯔꯣ? ꯃꯥꯏ ꯃꯃꯤꯡ ꯈꯪꯉꯤꯕ? ꯈꯦꯂꯦꯟ ꯀꯧꯋꯦ ꯍꯥꯏꯁꯦ꯫ ꯃꯤ ꯃꯃꯤꯡꯗꯕꯨ ꯊꯪꯉꯥꯏ ꯀꯥꯏꯅ꯫ ꯅꯠꯇ꯭ꯔꯥ ꯈꯥꯕꯩ? ꯃꯥꯅꯦ, ꯗꯥ ꯀꯣꯔꯐꯨ꯫ ꯅꯪ ꯄꯥꯎ ꯄꯥꯕꯁꯦ ꯀꯔꯝ ꯀꯥꯟꯗ ꯇꯣꯛꯀꯅꯤ ꯍꯥꯏꯔꯣ? ꯅꯨꯄꯤꯅ ꯑꯃꯨꯛꯇꯪ ꯑꯣꯏꯔꯕꯁꯨ ꯌꯥꯔꯛꯂꯕꯅꯤ꯫ ꯅꯨꯄꯤꯅ ꯌꯥꯔꯗꯤ ꯍꯥꯏꯕ ꯅꯠꯇ꯭ꯔꯣ? ꯚꯥꯏ, ꯁꯣꯃꯥꯒ ꯑꯥꯔꯀꯦꯁꯤꯅꯒ ꯀꯅꯥ ꯐꯖꯩ? ꯃꯩꯀꯥꯞꯄꯤ ꯈꯨꯃꯟꯅ꯫ ꯚꯥꯏ, ꯅꯪ ꯒꯦꯔꯥ? ꯅꯨꯄꯤ ꯑꯅꯤ ꯀꯅꯥ ꯐꯖꯒꯦ ꯍꯥꯏꯔꯒ ꯃꯩꯀꯥꯞꯄꯤ ꯈꯨꯃꯟ ꯍꯥꯏꯅꯦ꯫ ꯅꯪ ꯈ꯭ꯋꯥꯏ ꯄꯥꯝꯕ ꯄꯣꯠꯁꯦ ꯀꯩꯅꯣ ꯍꯥꯏꯔꯣ? ꯂꯩꯀꯥꯏꯒꯤ ꯄꯨꯈ꯭ꯔꯤꯗ ꯏꯔꯨꯖꯗꯨꯅ ꯂꯩꯕꯤ ꯅꯨꯄꯤꯁꯤꯡꯗ ꯇ꯭ꯔꯣꯕꯤꯟ ꯊꯥꯗꯨꯅ ꯑꯆꯠ ꯑꯀꯣꯝ ꯌꯦꯡꯗꯨꯅ ꯁꯣ꯫ ꯀꯔꯤ ꯆꯩ ꯂꯩꯇ꯭ꯔ ꯑꯗꯨꯗꯤ ꯅꯪ? तेरी कस्तूरी रैन जगाए, मन मस्त मगन, मन मस्त मगन, बस तेरा नाम दोहराए, मन मस्त मगन, मन मस्त मगन। ꯑꯩꯕꯨ ꯍꯥꯏꯖꯧ ꯍꯥꯏꯔꯗꯤ, ꯀꯣꯏꯔꯤꯕ ꯅꯨꯄꯤꯕꯨ ꯑꯣꯏꯒꯦꯔꯥ, ꯂꯧꯔꯤꯕ ꯅꯇꯨꯕꯨ ꯑꯣꯏꯒꯦꯔꯥ, ꯁꯥꯎꯍꯟꯒꯅꯨ, ꯀꯞꯍꯟꯒꯅꯨ, ꯁꯤꯗ ꯂꯩꯔꯦꯍꯦ ꯑꯩꯒꯤꯗꯤ꯫ ꯌꯥꯔꯤꯈꯣꯏ ꯍꯔꯥꯎꯍꯜꯂꯨ꯫ ꯈꯣꯏ ꯃꯍꯨꯝꯗ ꯈꯣꯏ ꯁꯧꯕꯗꯧꯅꯅꯦ, ꯅꯨꯄꯥ ꯑꯣꯄꯥꯔ ꯑꯃꯅꯦ, ꯊꯦꯝꯃꯒꯦ, ꯊꯦꯝꯃꯒꯦꯅꯦ ꯅꯇꯨꯗꯣ ꯂꯩꯕꯅꯤꯀꯣ, ꯂꯨꯝꯃꯒ ꯆꯦꯛꯁꯤꯜꯂꯨ, ꯊꯦꯝꯖꯈꯤꯅꯤ ꯍꯩ꯫ ꯄ꯭ꯔꯤꯊꯤꯕꯤꯗ ꯂꯩꯕ ꯅꯨꯄꯤꯁꯤꯡꯁꯦ ꯃꯁꯛꯁꯦ ꯂꯣꯏ ꯃꯥꯟꯅꯔꯝꯃꯦꯅ ꯈꯜꯂꯣꯅꯦ, ꯍꯥ? ꯀꯅꯥꯅ ꯀꯅꯥꯅꯣ ꯈꯪꯅꯗꯕꯤ ꯃꯑꯣꯡꯗ ꯆꯞ ꯃꯥꯟꯅꯕ ꯍꯥꯏꯇꯥꯔꯦ꯫ ꯑꯩ ꯇꯥꯔꯤ ꯒ꯭ꯌꯥꯁ ꯁꯤꯂꯤꯟꯗꯔꯒꯤ ꯇꯥꯏꯞꯇ ꯑꯩꯈꯣꯏ ꯅꯨꯄꯤꯁꯦ ꯅꯣꯏꯗ ꯑꯃꯨꯛ ꯂꯩ, ꯅꯣꯏ ꯅꯨꯄꯤꯁꯤꯅ ꯑꯩꯈꯣꯏꯗ ꯑꯃꯨꯛ ꯂꯩ, ꯍꯥ? ꯃꯄꯨꯅ ꯀꯅꯥꯅꯣ ꯒ꯭ꯌꯥꯟ ꯃꯦꯟ ꯇꯥꯗꯕꯤꯗꯣ꯫ ꯑꯣꯟꯊꯥꯡ ꯑꯣꯟꯁꯤꯟ ꯐꯔꯕꯅꯤ ꯃꯥꯟꯅꯔꯝꯗ꯭ꯔꯤꯁꯤ ꯅꯠꯇ꯭ꯔꯥꯅꯦ? ꯄꯥꯛꯄꯤ! ꯌꯦꯇꯨꯝ ꯀꯥꯏ ꯂꯩꯒꯦ? ꯌꯦꯇꯨꯝ, ꯌꯦꯇꯨꯝ꯫ ꯁꯤ ꯅꯨꯄꯥꯁꯦ ꯁꯦꯡꯕ꯫ ꯇꯥꯔꯕꯣ? ꯑꯣ, ꯇꯥꯔꯤ, ꯍꯦꯛꯇ ꯄꯥꯏꯔꯛ ꯌꯥꯕ꯭ꯔꯣ? ꯑꯩꯕꯨ ꯕꯣꯂꯦꯔꯣꯔꯣ? ꯁꯤ ꯂꯩꯔꯦ꯫ ꯇꯨ꯫ ꯄꯥꯛꯄꯤ, ꯅꯪꯁꯦ ꯕ꯭ꯂꯦꯛ ꯕꯦꯜꯅꯦ, ꯆꯨꯝꯕ꯭ꯔꯣ? ꯀꯩ ꯇꯧꯔꯒꯦꯗꯣ? ꯑꯁ, ꯕ꯭ꯂꯦꯛ ꯕꯦꯜ ꯌꯥꯝ ꯐꯩ ꯍꯥꯏꯕꯅꯦ꯫ ꯕ꯭ꯂꯦꯛ ꯕꯦꯜꯁꯦ ꯈꯣꯡꯒ꯭ꯔꯥꯎ ꯈꯨꯗꯤꯡꯃꯛꯇ ꯂꯣꯏ ꯆꯥꯅꯩꯕ꯫ ꯁ꯭ꯀꯨꯜ ꯈꯣꯡꯒ꯭ꯔꯥꯎꯗꯁꯨ ꯆꯥꯅꯩ, ꯈꯣꯡꯒ꯭ꯔꯥꯎ ꯑꯉꯧꯕꯗꯁꯨ ꯆꯥꯅꯩ, ꯅꯠꯇ꯭ꯔꯥ? ꯐꯅꯦꯛꯇꯁꯨ ꯌꯥꯕꯅꯦ꯫ ꯏꯕꯣꯟ ꯗꯨꯀꯥꯟ ꯄꯩꯁꯥ ꯊꯧ ꯂꯥꯛꯑꯝꯕ꯭ꯔꯥ? ꯂꯥꯛꯑꯝꯕꯅꯦ, ꯂꯥꯛꯑꯝꯕꯅꯦ꯫ ꯀꯣ, ꯄꯩꯁꯥ ꯁꯤꯡꯒꯦꯔꯥ ꯁꯤꯡꯉꯣꯏꯒꯦꯔꯥ, ꯕꯥꯀꯤ ꯏꯅꯕ ꯀꯣꯂꯣꯝꯁꯦ ꯃꯣꯏꯅ ꯄꯨꯊꯣꯛꯄꯗ ꯃꯨꯠ ꯇꯧꯔꯦ, ꯀꯣꯂꯣꯝ ꯑꯣꯏꯅ ꯂꯩꯕꯤꯌꯨ ꯍꯥꯏꯔꯝꯕꯅꯦ꯫ ꯁꯣꯔꯤ, ꯁꯣꯔꯤ, ꯇꯥꯃꯣ꯫ ꯄꯥꯏꯒꯅꯨ꯫ ꯅꯪ ꯐꯗꯤꯅꯦꯟꯒꯤ ꯏꯟꯕꯣꯛꯁꯇ ꯆꯪꯉ ꯅꯪ ꯀꯩꯀꯩ ꯊꯥꯖꯤꯜꯂꯨꯒꯦ? ꯃꯊꯪ ꯃꯊꯪ꯫ ꯍꯥ? ꯏꯆꯝ ꯆꯝꯅ ꯑꯩ ꯃꯣꯏꯔꯣꯝ ꯊꯥꯕꯜ ꯂꯩꯕ꯭ꯔꯥ ꯍꯪꯕꯅꯤ, ꯀꯩꯗꯧꯔꯒꯦ? ꯅꯆꯤꯟ ꯊꯤꯒꯅꯨ꯫ ꯆꯥꯛ ꯆꯥꯔꯕ? ꯅꯨꯄꯤ ꯀꯔꯝ ꯀꯥꯟ ꯊꯤꯅꯤ ꯍꯪꯉꯨ ꯍꯥꯏꯁꯤꯗꯤ꯫ ꯌꯨꯝꯂꯣꯟꯅꯕ꯭ꯔꯕ ꯅꯪ? ꯍꯦꯟꯖꯥꯡ ꯊꯤꯟꯒꯦ ꯍꯥꯏꯔꯕ ꯅꯪ? ꯅꯨꯄꯤ ꯁꯦꯝꯕꯤꯒꯦ ꯍꯥꯏꯔꯕ? ꯅꯆꯦ ꯊꯥꯖꯤꯟꯒꯦ ꯍꯥꯏꯔꯕ? ꯀꯣꯏꯅꯔꯤꯕ ꯑꯩꯐꯥꯎꯗ ꯄꯥꯈꯪ ꯑꯣꯏꯔꯤ꯫ ꯔꯥꯍꯨꯜ ꯒꯥꯟꯙꯤ ꯍꯣꯏ ꯁꯜꯃꯥꯟ ꯈꯥꯟ ꯍꯣꯏ ꯊꯥꯖꯤꯜꯂꯨꯔꯦ ꯂꯣꯏꯅꯃꯛ ꯊꯥꯕꯩ ꯊꯥꯕ꯫ ꯍꯅꯨꯃꯥꯟꯁꯨ꯫ ꯐꯖꯔꯦ꯫ ꯗꯨꯅꯤꯌꯥꯒꯤ ꯑꯔꯩꯕ ꯉꯥ ꯂꯣꯏ ꯐꯪꯕ ꯃꯥꯜꯂꯦ ꯁ꯭ꯋꯥꯏꯗ꯫ ꯇꯨ, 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 ꯑꯥꯗ ꯊꯨꯝꯌꯥꯛꯄꯤ ꯑꯇꯦꯛꯄ ꯑꯃꯁꯨ ꯌꯦꯡꯉꯨꯅꯦ ꯆꯥꯔꯤꯁꯦ꯫ ꯃꯔꯛ ꯊꯠꯅ ꯀꯋꯥ ꯄꯥꯠꯇ ꯒꯥꯔꯤ ꯊꯧꯖꯤꯟꯕꯤꯔꯤꯕ ꯃꯌꯥꯝꯗꯣ, ꯀꯔꯤꯒꯨꯝꯕ ꯑꯌꯣꯛ ꯉꯥ ꯁꯣꯛꯄ ꯇꯥꯔꯒꯗꯤ KIAꯅ, ꯒꯋꯥ ꯏꯁꯤꯡ ꯆꯥꯎꯕ ꯑꯦꯁꯣꯁꯤꯌꯦꯁꯟꯅ ꯂꯣꯡꯅ ꯂꯣꯏ ꯊꯤꯟꯗꯠꯆꯒꯅꯤ ꯆꯀꯥꯗꯣ꯫ ꯋꯥꯔꯧꯕꯤꯔꯣꯏ, ꯍꯤ ꯈꯨꯊꯥꯡꯗꯒꯤ ꯃꯌꯥꯝꯗ ꯅꯤꯡꯁꯤꯡꯖꯔꯤ꯫ ꯅꯤꯡꯊꯧ ꯑꯩꯕꯨ ꯃꯌꯥ ꯅꯨꯄꯥ ꯑꯣꯏꯍꯟꯅꯤꯡꯗꯦ ꯍꯥꯏꯗꯤ ꯃꯣꯏꯅ ꯄꯥꯝꯃꯤ ꯅꯨꯄꯥꯁꯤ ꯀꯔꯝꯕꯅꯣꯕ? ꯊꯛꯇꯕ, ꯆꯥꯗꯕ꯫ ꯆꯥꯗꯕ꯫ ꯀꯔꯤ ꯊꯛꯇꯕ ꯆꯥꯗꯕ? ꯂꯣꯏꯔꯕ ꯑꯗꯨꯅ? ꯌꯥꯝ ꯂꯦꯝꯕ, ꯃꯃꯤꯠ ꯆꯣꯏꯒꯟꯗꯕ꯫ ꯆꯣꯏꯗꯕ꯫ ꯋꯥ ꯂꯥꯡ ꯉꯥꯡꯒꯟꯗꯕ꯫ ꯀꯣꯏꯒꯟꯗꯕ, ꯂꯥꯡꯒꯟꯗꯕ꯫ ꯂꯥꯡꯒꯟꯗꯕ꯫ ꯑꯣ, ꯆꯥꯕꯤ ꯊꯛꯄꯤ ꯇꯧꯗꯕ, ꯀꯣꯏꯒꯟꯗꯕ, ꯂꯥꯡꯒꯟꯗꯕ, ꯌꯥꯝ ꯂꯦꯝꯕ, ꯋꯥ ꯌꯥꯝ ꯉꯥꯡꯒꯟꯗꯕ꯫ ꯑꯗꯨꯝꯕ ꯅꯨꯄꯥꯕꯨ ꯐꯪꯒꯗ꯭ꯔꯥꯕ ꯑꯩꯅ ꯍꯥꯏꯗꯤ? ꯐꯪꯒꯅꯤ, ꯁꯥꯔ꯫ ꯀꯗꯥꯏꯗ ꯐꯪꯗꯣꯏꯅꯣ ꯍꯥꯏꯔꯣꯅꯦ꯫ ICUꯗ꯫ ICU꯫ ꯑꯩꯁꯦ ꯃꯨꯏꯌꯦꯕ, ꯑꯩꯅ ꯉꯧꯅꯤꯡꯗ ꯇꯧꯕꯅꯦ꯫ ꯁꯦ, ꯉꯧꯅꯤꯡꯕ꯭ꯔꯥ? ꯁꯦ, ꯍꯥꯏꯔꯤꯕ ꯇꯥꯎꯁꯦ꯫ ꯏꯁꯤꯡ ꯕꯨꯗꯨꯡ, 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 ꯃꯅꯤꯟꯒ ꯋꯣꯔꯣꯡ, ꯋꯣꯔꯣꯡ, ꯋꯣꯔꯣꯡ ꯀꯥ ꯂꯩꯕ ꯏꯁꯤꯡ ꯂꯝꯄꯣꯛ ꯅꯨꯡꯊꯤꯟꯗꯀꯣ꯫ ꯏꯄꯥ ꯏꯄꯨꯒꯤ ꯑꯍꯨꯝꯂꯛ ꯂꯨꯞꯄꯅꯦ ꯑꯃꯨꯛꯇ꯫ ꯋꯥꯟ꯫ ꯑꯗꯩ ꯆꯨꯞ ꯑꯅꯤꯔꯛ, ꯑꯗꯩ ꯆꯨꯞ ꯂꯥꯎ ꯑꯍꯨꯝꯂꯛ ꯅꯥꯀꯟꯗ ꯂꯦꯞꯄ ꯂꯩꯌꯣ, ꯅꯨꯡꯁꯥ ꯉꯥꯛꯇꯪ ꯌꯥꯏ, ꯑꯗꯨꯒ ꯌꯦꯡꯉꯣ, ꯄꯨꯔꯥ ꯐꯤꯌꯔ ꯂꯚꯂꯤ ꯒꯣ ꯗꯥꯎꯟ ꯑꯣꯜꯂꯗꯣꯏꯅꯤ꯫ ꯁꯦ, ꯆꯨꯔꯨꯞ ꯊꯛꯄꯗꯣ ꯐꯠꯇꯦ ꯍꯥꯏꯕ꯫ ꯅꯪꯒꯤꯗꯨꯗꯤ ꯐꯔꯤꯕ, ꯀꯣꯏꯔꯝꯕ ꯅꯪ ꯀꯣꯏꯔꯝꯕ ꯍꯅꯨꯕꯗ ꯆꯦꯟꯈꯤꯗꯣ, ꯍꯥ? ꯍꯣꯏ, ꯑꯃꯨꯕꯅꯦ꯫ ꯑꯁ꯫ ꯅꯪꯁꯦ ꯂꯥꯏ ꯑꯣꯏꯅ ꯂꯥꯠꯇꯣꯏꯅꯦ ꯑꯩꯅ꯫ ꯏꯃꯥꯟꯅꯕ ꯃꯌꯥꯝ ꯃꯁꯤ ꯄꯨꯜꯂꯨꯅꯨ, ꯃꯁꯤꯁꯦ ꯆꯥꯅꯕ ꯃꯌꯦꯡ ꯇꯥꯔ ꯇꯧꯔ ꯌꯨ ꯊꯛꯄ ꯍꯩꯇꯕꯅꯦꯅꯀꯣ꯫ ꯍꯧꯖꯤꯛꯅ ꯑꯩ ꯎꯕꯗ ꯀꯤꯔꯦ ꯃꯣꯏ꯫ ꯑꯩꯅ ꯇꯣꯞ ꯆꯦꯜ ꯂꯩꯔꯦ꯫ ꯄꯤꯊ꯭ꯔꯥꯏꯗ ꯊꯛꯄ ꯉꯥꯎꯗ꯭ꯔꯦ, ꯁ꯭ꯇꯤꯜ ꯒ꯭ꯂꯥꯁ ꯊꯛꯄ ꯉꯥꯎꯋꯦ ꯍꯥꯏꯅꯩꯅꯦ꯫ Thanks to you. ꯊꯛꯀꯅꯨ ꯌꯨ꯫ ꯁꯤ ꯐꯤꯖꯅꯤ ꯌꯦꯡꯉꯨꯅꯦ꯫ ꯊꯛꯀꯅꯤ꯫ ꯐꯩ ꯐꯠꯇꯦꯒꯤ ꯒ꯭ꯌꯥꯟ ꯂꯩꯔꯦ ꯅꯋꯥꯗ, ꯅꯋꯥꯗ꯫ ꯍꯨꯟꯁꯨ ꯍꯨꯟꯗꯣꯛꯄꯤꯔꯝꯃꯗ ꯌꯨ ꯊꯛꯄꯩ ꯔꯥꯏꯠꯁꯨ ꯄꯤꯗꯕ꯫ ꯁꯦ, ꯅꯪꯒꯤ ꯒꯤꯐ ꯃꯌꯥꯝ ꯄꯨꯈꯣꯁꯦ, ꯍꯦꯡꯒꯤꯡ ꯋꯥꯜ ꯀꯩꯁꯨ BTS ꯀꯩꯀꯥꯒꯤ ꯆꯠꯂꯣ꯫ ꯁꯤ ꯎꯔꯦ ꯆꯪꯉꯤꯕ ꯌꯨ꯫ ꯃꯤꯅꯥꯏ ꯃꯆꯥ, ꯅꯪ ꯑꯩꯅ ꯆꯦꯟꯁꯦ ꯍꯥꯏꯕꯗꯨꯗꯤ ꯌꯥꯕ꯭ꯔꯥ ꯅꯪ? ꯌꯥꯗ꯭ꯔꯦꯅꯦ, ꯑꯇꯣꯞꯄꯗ ꯆꯦꯜꯂꯤꯗꯣ ꯀꯩꯗꯧꯕꯩꯅꯣ ꯍꯥꯏꯕꯅꯤꯗ꯫ ꯅꯦꯅꯦ, ꯅꯦꯅꯦ ꯀꯧꯔꯤꯗꯣ ꯅꯣꯏ ꯅꯃꯥꯟꯅꯕ ꯌꯥꯎꯅ꯫ ꯑꯩꯁꯨ ꯐꯥꯒꯤ ꯀꯧꯏ꯫ ꯉꯁꯤ ꯄꯨꯔꯛꯂꯤꯕ ꯃꯨꯚꯤꯁꯤꯗꯤ Meet the Spartan 2008꯫ Movie ꯑꯁꯤꯒꯤ ꯍꯧꯔꯛꯄꯗ ꯑꯍꯜ ꯑꯣꯏꯔꯕ ꯁ꯭ꯄꯥꯔꯇꯟꯕꯨ ꯎꯍꯜꯂꯝꯃꯤ꯫ ꯃꯍꯥꯛꯅ ꯑꯉꯥꯡ ꯃꯆꯥꯁꯤꯡꯕꯨ ꯍꯥꯠꯇꯣꯛꯂꯝꯃꯤ, ꯃꯔꯝꯗꯤ ꯃꯍꯥꯛꯅ ꯄꯥꯝꯕ ꯑꯉꯥꯡ ꯑꯃꯠꯇ ꯄꯣꯛꯇꯕꯒꯤꯅꯤ꯫ ꯁ꯭ꯄꯥꯔꯇꯟꯅ ꯄꯥꯝꯂꯤꯕ ꯑꯉꯥꯡꯗꯤ ꯄꯣꯛꯄꯒ ꯑꯥꯔꯅꯣꯜꯒꯨꯝꯅ ꯃꯁꯥ ꯐꯕ, ꯑꯗꯨꯒ ꯃꯀꯣꯏꯅ ꯄꯨꯁꯄꯥꯒꯤ ꯑꯜꯂꯨ ꯑꯥꯔꯖꯨꯟꯒꯨꯝꯅ ꯍꯧꯗꯨꯅ ꯄꯣꯛꯂꯛꯄ ꯄꯥꯝꯂꯝꯃꯤ꯫ ꯑꯗꯨꯕꯨ ꯃꯍꯥꯛꯀꯤ ꯌꯨꯝꯗ ꯏꯍꯥꯟ ꯍꯥꯟꯅ ꯄꯣꯛꯂꯤꯕ ꯑꯉꯥꯡ ꯑꯗꯨꯗꯤ ꯉꯥꯅꯨ ꯃꯆꯥ ꯃꯥꯟꯕ ꯃꯔꯝꯅ ꯁ꯭ꯄꯥꯔꯇꯟ ꯁꯥꯎꯗꯨꯅ ꯍꯥꯠꯂꯤꯕꯅꯤ꯫ ꯑꯅꯤꯁꯨꯕ ꯑꯉꯥꯡꯁꯨ ꯌꯦꯡꯕꯗꯗꯤ ꯑꯗꯨꯝ ꯌꯥꯏ, ꯑꯗꯨꯕꯨ ꯃꯁꯥ ꯑꯗꯨ ꯀꯪꯂꯩꯄꯥꯛ ꯍꯛ ꯑꯃꯗꯤ ꯃꯥꯔꯥꯗꯣꯅꯥꯗꯧꯅ ꯃꯁꯥ ꯐꯗꯕꯅ ꯑꯇꯣꯞꯄ ꯏꯃꯨꯡ ꯑꯃꯗ ꯌꯣꯛꯅꯕꯅꯤ ꯍꯥꯏꯅ ꯄꯤꯊꯣꯛꯈꯤꯔꯝꯃꯤ꯫ ꯂꯥꯛꯑꯣ, ꯃꯉꯥꯅꯤ ꯆꯥꯛꯀꯧꯕꯅꯦ, ꯂꯥꯛꯑꯣ, ꯆꯪꯉꯁꯨ ꯈꯪꯂꯣ, ꯂꯥꯛꯑꯣ, ꯆꯥꯛ ꯆꯥꯍꯧꯔꯁꯨ ꯂꯥꯛꯑꯣ, ꯂꯥꯛꯑꯣ, ꯀꯥꯟꯗꯦ, ꯆꯥꯛ ꯇꯥꯛꯈꯤꯗꯧꯔꯦ, ꯂꯥꯛꯑꯣ꯫ ꯀꯩꯅꯣ ꯃꯥꯅ ꯀꯣꯝꯄꯥꯛ ꯄꯨꯔ ꯂꯥꯛꯏꯁꯤꯅ ꯑꯗꯨꯒ ꯆꯥꯛ ꯆꯥꯐꯝꯁꯤꯗ? ꯅꯪꯁꯨ ꯕꯥꯍꯨꯕꯂꯤꯒꯤ 10 ꯄꯨꯔ ꯂꯥꯛꯏꯗꯨꯅ ꯀꯩꯗꯧꯕꯩ ꯑꯗꯨꯗꯤ ꯅꯪꯁꯨ? ꯁꯦꯀꯦꯟ ꯔꯥꯎꯟꯗꯒ ꯆꯥꯎ ꯍꯥꯏꯇꯥꯔꯗꯤ ꯀꯥꯞꯄꯪꯒꯦ ꯇꯧꯕꯅꯦ꯫ ꯑꯗꯨꯁꯨ ꯃꯥꯏ ꯀꯣꯝꯄꯥꯛ ꯄꯨꯔꯛꯏꯁꯦ ꯀꯩꯗꯧꯕꯩꯅꯣ ꯍꯥꯏꯕ? ꯂꯥꯛꯑꯣ, ꯑꯩ ꯂꯥꯔ ꯆꯥ ꯍꯩꯇꯕꯩꯅꯦ, ꯂꯥꯛꯑꯣ, ꯇꯨꯃꯤꯟ ꯂꯥꯛꯑꯣ꯫ ꯑꯁ, ꯈꯔ ꯊꯨꯅ ꯆꯠꯂꯨꯕ꯫ ꯀꯅꯥꯅꯣ ꯇꯧꯔꯤꯁꯤꯅ ꯁꯤ ꯋꯦꯜꯗꯤꯡ ꯃꯦꯆꯤꯟ ꯃꯀꯣꯛꯇ ꯄꯨꯜꯂꯤꯁꯤꯕꯣ? ꯌꯣꯠ ꯃꯄꯨꯗ ꯍꯪꯉꯨ, ꯌꯣꯠ ꯃꯍꯥꯖꯣꯟꯗ ꯍꯪꯕꯤꯌꯣ꯫ ꯀꯗꯥꯏ? ꯆꯠꯂꯨꯔꯣ ꯀꯥꯟꯗꯦ, ꯀꯟꯇꯦꯟꯃꯦꯟ ꯖꯣꯟ ꯂꯥꯎꯈ꯭ꯔꯕꯅꯦ, ꯈꯪꯕ꯭ꯔꯥ? ꯎꯁꯤꯠꯇꯕ ꯑꯗꯨꯒꯨꯝꯕ꯫ ꯅꯪꯒꯤꯁꯦ ꯏꯕꯨꯡꯉꯣ ꯖꯤꯄꯦ ꯌꯥꯕ꯭ꯔꯥ? ꯀꯦꯁ ꯑꯣꯏꯅꯗꯤ ꯌꯥꯎꯗ꯭ꯔꯦ꯫ ꯖꯔ ꯇꯧꯔꯝꯒꯦ꯫ ꯌꯥꯕ꯭ꯔꯣ? ꯑꯗꯨꯒꯨꯝꯕꯁꯨ ꯉꯝꯗꯕ꯫ ꯀꯣꯡ ꯀ꯭ꯋꯥ, ꯀ꯭ꯋꯥꯊꯤ ꯀꯣꯟꯍꯥꯏ ꯈꯔ ꯌꯣꯟꯁꯤꯜꯂꯅꯤ ꯁꯤꯗ꯫ A few moments later. ꯀꯌꯥ ꯆꯥꯔꯦ ꯏꯕꯨꯡꯉꯣ? ꯑꯩꯈꯣꯏꯗꯤ ꯀꯩꯅꯣ ꯏꯕꯥꯏ? ꯁꯣꯏ ꯀꯥꯠ ꯍꯥꯏꯕ ꯀꯩꯅꯣ? ꯁ꯭ꯇ꯭ꯔꯦꯠ ꯆꯤꯡꯕꯤꯗꯣ꯫ ꯁ꯭ꯋꯤꯁ ꯍꯥꯏꯕ ꯀꯩꯅꯣ? ꯁ꯭ꯋꯥꯏꯞ ꯀꯥꯠ꯫ ꯑꯩꯁꯦ ꯁ꯭ꯋꯥꯏꯞ ꯀꯥꯠꯇꯣ ꯌꯥꯕ꯭ꯔꯥ? ꯀꯣꯏꯅꯤꯡꯉꯥꯏꯗ ꯑꯩꯅ ꯅꯉꯣꯟꯗ ꯌꯨꯇꯨꯕ ꯍꯥꯡꯁꯦ, ꯅꯪꯅ ꯍꯣꯏ ꯍꯥꯏꯕ ꯅꯠꯇ꯭ꯔꯥ ꯑꯩ ꯆꯦꯜꯂꯛꯏꯁꯦ? ꯍꯧꯖꯤꯛ ꯍꯥꯡꯗꯤ ꯌꯥꯗꯦ ꯀꯩꯒꯤꯅꯣ? ꯌꯨꯇꯨꯕ ꯍꯥꯡꯉꯣ, ꯌꯨꯇꯨꯕ ꯍꯥꯡꯉꯣ, ꯌꯨꯇꯨꯕ ꯍꯥꯡꯉꯣ꯫ ꯍꯥ? ꯑꯗꯨ ꯌꯥꯕ ꯅꯠꯇ꯭ꯔꯣ ꯑꯩ ꯆꯦꯜꯂꯛꯏꯁꯦ? ꯅꯪ ꯑꯗꯨ ꯍꯧꯖꯤꯛ ꯅꯪ ꯍꯥꯡꯗꯤ ꯌꯥꯗꯦ ꯀꯩꯒꯤꯅꯣ? ꯍꯥ? ꯌꯨꯇꯨꯕ ꯍꯥꯡꯉꯣ, ꯌꯨꯇꯨꯕ ꯍꯥꯡꯉꯣ, ꯌꯨꯇꯨꯕ ꯍꯥꯡꯉꯣ꯫ ꯍꯥꯡꯉꯣꯅꯦ, ꯍꯥꯡꯉꯣꯗꯅ꯫ ꯍꯥꯡꯉꯣꯗꯅ, ꯌꯨꯇꯨꯕ ꯍꯥꯡꯉꯦ꯫ ꯅꯪ ꯌꯨꯇꯨꯕ, ꯑꯩꯅ ꯍꯌꯦꯡꯋꯥꯏ ꯌꯨꯝ ꯄꯥꯜꯂꯛꯄ ꯌꯨꯇꯨꯕ ꯍꯥꯡꯉꯦ, ꯅꯪ ꯍꯣꯏ ꯍꯥꯏꯕꯒꯤ ꯅꯠꯇ꯭ꯔꯥ ꯑꯩꯅ ꯆꯦꯜꯂꯛꯏꯁꯦ? Panda, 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 panda. I got broads in Atlanta. Twisting dope, lean, and the Fanta. Credit cards and the scammers. Hitting off licks in the bando. Black X6.